ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯂꯩꯉꯥꯛꯀꯤ ꯗ꯭ꯔꯥꯏꯚꯔꯁꯤꯡ ꯁꯦꯞꯇꯦꯝꯕꯔ 1ꯗꯒꯤ ꯁ꯭ꯇꯤꯌꯔꯤꯡ ꯊꯥꯗꯣꯛꯇꯨꯅ ꯈꯣꯡꯖꯪ ꯆꯪꯁꯤꯟꯅꯅꯕ ꯋꯥꯔꯦꯞ ꯂꯧꯈ꯭ꯔꯦ꯫ ꯃꯅꯤꯄꯨꯔ ꯂꯩꯉꯥꯛꯀꯤ ꯃꯈꯥꯗ ꯂꯩꯕ ꯗ꯭ꯔꯥꯏꯚꯔꯁꯤꯡꯅ ꯇꯥꯟꯗꯨꯅ ꯂꯥꯛꯄ ꯇꯣꯉꯥꯟ ꯇꯣꯉꯥꯟꯕ ꯃꯈꯣꯏꯒꯤ ꯗꯤꯃꯥꯟꯁꯤꯡ ꯑꯥꯒꯁ 11, 31 ꯐꯥꯎꯕꯒꯤ ꯃꯅꯨꯡꯗ ꯊꯕꯛꯇ ꯑꯣꯟꯊꯣꯛꯄꯤꯗ꯭ꯔꯕꯗꯤ ꯃꯊꯪꯒꯤ ꯅꯨꯃꯤꯠ ꯁꯦꯞꯇꯦꯝꯕꯔ 1ꯗꯒꯤ ꯁ꯭ꯇꯤꯌꯔꯤꯡ ꯊꯥꯗꯣꯛꯇꯨꯅ ꯈꯣꯡꯖꯪ ꯆꯪꯁꯤꯟꯅꯅꯕ ꯋꯥꯔꯦꯞ ꯂꯧꯈ꯭ꯔꯦ꯫ All Manipur Government Drivers and Technician Associationꯒꯤ publicity ꯋꯤꯡꯅ ꯊꯥꯗꯣꯔꯛꯄ ꯆꯦꯔꯣꯜ ꯑꯃꯅ ꯍꯥꯏ, ꯑꯦꯁꯣꯁꯤꯌꯦꯁꯟ ꯑꯁꯤꯒꯤ ꯃꯈꯥꯗ ꯂꯩꯉꯥꯛꯀꯤ ꯗ꯭ꯔꯥꯏꯚꯔꯁꯤꯡꯅ ꯃꯇꯝ ꯀꯌꯥꯒꯤ ꯃꯃꯥꯡꯗꯒꯤ ꯇꯥꯟꯗꯨꯅ ꯂꯥꯛꯄ ꯗꯤꯃꯥꯟꯁꯤꯡ ꯄꯤꯕꯤꯅꯅꯕ ꯂꯩꯉꯥꯛꯇ ꯍꯥꯏꯖꯗꯨꯅ ꯂꯥꯛꯈꯤ꯫ ꯗ꯭ꯔꯥꯏꯚꯔꯁꯤꯡ ꯑꯁꯤꯒꯤ ꯑꯋꯥꯕ ꯎꯕꯤꯗꯨꯅ MLA Joykisan ꯑꯃꯁꯨꯡ AK Mirabai ꯑꯅꯤꯅ ꯀꯨꯝꯖꯥ 2020ꯒꯤ ꯐꯦꯕ꯭ꯔꯨꯋꯥꯔꯤ 28 ꯑꯁꯤꯒꯤ ꯐꯦꯕ꯭ꯔꯨꯋꯥꯔꯤ 22 ꯑꯃꯗꯤ ꯑꯥꯒꯁ 24ꯗ ꯑꯦꯁꯦꯝꯕ꯭ꯂꯤꯗ ꯄꯨꯊꯣꯛꯈꯤ꯫ ꯗ꯭ꯔꯥꯏꯚꯔꯁꯤꯡ ꯑꯁꯤꯒꯤ ꯑꯋꯥꯕ ꯎꯕꯤꯗꯨꯅ MLA Joykisan ꯑꯃꯁꯨꯡ AK Mirabai ꯑꯅꯤꯅ ꯀꯨꯝꯖꯥ 2020ꯒꯤ ꯐꯦꯕ꯭ꯔꯨꯋꯥꯔꯤ 28, ꯆꯍꯤ ꯑꯁꯤꯒꯤ ꯐꯦꯕ꯭ꯔꯨꯋꯥꯔꯤ 22 ꯑꯃꯗꯤ ꯑꯥꯒꯁ 24ꯗ ꯑꯦꯁꯦꯝꯕ꯭ꯂꯤꯗ ꯄꯨꯊꯣꯛꯄꯤꯈꯤ꯫ ꯗ꯭ꯔꯥꯏꯚꯔꯁꯤꯡꯒꯤ ꯑꯋꯥꯕ ꯎꯕꯤꯗꯨꯅ MLA ꯑꯅꯤꯅ ꯑꯦꯁꯦꯝꯕ꯭ꯂꯤꯗ ꯄꯨꯊꯣꯛꯈꯤꯕ ꯑꯗꯨꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯑꯃꯁꯨꯡ ꯆꯤꯐ ꯃꯤꯅꯤꯁꯇꯔꯅ ꯑꯌꯥꯕ ꯄꯤꯈ꯭ꯔꯕꯁꯨ ꯉꯁꯤ ꯐꯥꯎꯕ ꯑꯣꯔꯗꯔ ꯊꯣꯛꯄꯤꯗ꯭ꯔꯤ꯫ ꯅꯥꯀꯜ ꯑꯃꯔꯣꯝꯗ ꯂꯩꯉꯥꯛ ꯑꯁꯤꯒꯤ ꯇꯣꯉꯥꯟ ꯇꯣꯉꯥꯟꯕ ꯗꯤꯄꯥꯔꯠꯃꯦꯟꯠꯁꯤꯡꯒꯤ ꯏꯝꯄ꯭ꯂꯣꯌꯤꯁꯤꯡꯅ ꯑꯇꯣꯞꯄ ꯁ꯭ꯇꯦꯠꯁꯤꯡꯗ ꯆꯠꯅꯕꯒꯨꯝ DA, DR ꯆꯥꯗ 28 ꯄꯤꯕꯤꯅꯅꯕ, MS, SA, MGSF, MSNMDAꯒꯤ ꯃꯈꯥꯗ ꯍꯧꯈꯤꯕ ꯑꯥꯒꯁ 17ꯇꯒꯤ ꯁꯦꯁ ꯋꯥꯔꯛ ꯁ꯭ꯇ꯭ꯔꯥꯏꯛ ꯆꯠꯊꯗꯨꯅ ꯂꯥꯛꯂꯦ꯫ ꯑꯇꯣꯞꯄ ꯁ꯭ꯇꯦꯠꯁꯤꯡꯗ ꯁ꯭ꯇꯦꯠꯁꯤꯡ ꯑꯗꯨꯒꯤ ꯏꯝꯄ꯭ꯂꯣꯌꯤꯁꯤꯡ DA ꯑꯃꯁꯨꯡ DR ꯆꯥꯗ 28 ꯄꯤꯈ꯭ꯔꯕꯁꯨ ꯁ꯭ꯇꯦꯠ ꯑꯁꯤꯗꯗꯤ ꯆꯥꯗ 7 ꯈꯛꯇꯃꯛ ꯄꯤꯔꯦ꯫ ꯃꯁꯤꯒꯤ ꯃꯥꯌꯣꯛꯇ ꯂꯩꯉꯥꯛꯀꯤ ꯏꯝꯄ꯭ꯂꯣꯌꯤꯁꯤꯡꯅ ꯁꯦꯁ ꯋꯥꯔꯛ ꯁ꯭ꯇ꯭ꯔꯥꯏꯛ ꯆꯪꯁꯤꯜꯂꯝꯕꯗꯒꯤ ꯑꯣꯐꯤꯁ ꯐꯥꯎꯕ ꯁꯣ ꯂꯣꯟꯗꯨꯅ ꯈꯣꯡꯖꯪ ꯆꯪꯁꯤꯟꯕ ꯍꯧꯈ꯭ꯔꯕꯅꯤ꯫ ꯂꯩꯉꯥꯛꯀꯤ ꯏꯝꯄ꯭ꯂꯣꯌꯤꯁꯤꯡꯅ ꯆꯪꯁꯤꯜꯂꯤꯕ ꯈꯣꯡꯖꯪ ꯑꯁꯤꯕꯨ All Manipur Government Drivers and Technician Associationꯅ ꯆꯥꯎꯈꯠꯇꯨꯅ ꯍꯌꯦꯡ ꯑꯥꯒꯁ 31 ꯐꯥꯎꯕꯒꯤ ꯃꯅꯨꯡꯗ ꯌꯥꯅꯕ ꯄꯨꯕꯤꯔꯛꯎ ꯍꯥꯏꯅ ꯐꯣꯡꯗꯣꯛꯈꯤꯕꯁꯨ ꯂꯩꯔꯕꯅꯤ꯫ ꯀꯔꯤꯒꯨꯝꯕ ꯄꯤꯔꯤꯕ ꯃꯇꯝ ꯑꯁꯤ ꯐꯥꯎꯕꯒꯤ ꯃꯅꯨꯡꯗ ꯏꯝꯄ꯭ꯂꯣꯌꯤꯁꯤꯡꯒꯤ ꯗꯤꯃꯥꯟ ꯑꯁꯤꯕꯨ ꯂꯩꯉꯥꯛꯅ ꯊꯕꯛꯇ ꯑꯣꯟꯊꯣꯛꯄꯤꯗ꯭ꯔꯕꯗꯤ ꯃꯊꯪꯒꯤ ꯅꯨꯃꯤꯠ, ꯍꯥꯏꯕꯗꯤ ꯁꯦꯞꯇꯦꯝꯕꯔ 1ꯗꯒꯤ ꯈꯣꯡꯖꯪ ꯑꯁꯤꯕꯨ ꯃꯄꯨꯡ ꯐꯥꯅ ꯁꯧꯒꯠꯄ, ꯗ꯭ꯔꯥꯏꯚꯔꯁꯤꯡ ꯁ꯭ꯇꯤꯌꯔꯤꯡ ꯊꯥꯗꯣꯛꯇꯨꯅ ꯒꯥꯔꯤ ꯊꯧꯕ ꯂꯦꯞꯄ ꯍꯥꯏꯕ ꯋꯥꯔꯦꯞ ꯂꯧꯈ꯭ꯔꯦ꯫ ꯂꯩꯉꯥꯛꯀꯤ ꯗ꯭ꯔꯥꯏꯚꯔ ꯏꯆꯤꯟ ꯏꯅꯥꯎꯁꯤꯡꯅ ꯏꯁꯥ ꯏꯁꯥꯒꯤ ꯑꯣꯐꯤꯁꯇ ꯂꯦꯡꯗꯅ ꯂꯩꯗꯨꯅ ꯑꯃꯗꯤ ꯒꯥꯔꯤ ꯊꯧꯕ ꯂꯦꯞꯇꯨꯅ ꯑꯩꯈꯣꯏꯒꯤ ꯐꯪꯐꯝ ꯊꯣꯛꯄꯁꯤꯡ ꯐꯪꯅꯅꯕ ꯆꯪꯁꯤꯜꯂꯤꯕ ꯈꯣꯡꯖꯪ ꯑꯁꯤꯕꯨ ꯃꯄꯨꯡ ꯐꯥꯅ ꯊꯧꯗꯥꯡ ꯂꯧꯃꯤꯟꯅꯁꯤ ꯍꯥꯏꯅꯁꯨ ꯆꯦꯔꯣꯜ ꯑꯗꯨꯅ ꯑꯄꯤꯜ ꯇꯧꯔꯛꯂꯤ꯫ ꯇꯦꯝꯄꯣꯔꯔꯤ ꯃꯥꯔꯀꯦꯠꯀꯤ ꯗꯨꯀꯥꯟꯁꯤꯡ ꯅꯨꯃꯤꯠ ꯈꯥꯏꯗꯣꯛꯇꯨꯅ ꯐꯝꯕ ꯌꯥꯍꯟꯕꯤꯌꯨ꯫ ꯁ꯭ꯇꯦꯠ ꯑꯁꯤꯗ ꯀꯣꯚꯤꯗꯀꯤ ꯐꯤꯕꯝ ꯈꯔ ꯐꯒꯠꯂꯛꯄꯗꯒꯤ ꯂꯩꯉꯥꯛ ꯑꯁꯤꯅ ꯂꯣꯛꯗꯥꯎꯟ ꯑꯃꯗꯤ ꯀꯥꯔꯐ꯭ꯌꯨ ꯈꯣꯝꯗꯣꯛꯂꯕꯅꯤꯅ ꯃꯊꯪꯒꯤ SOP ꯊꯣꯛꯄꯗ ꯇꯦꯝꯄꯣꯔꯔꯤ ꯃꯥꯔꯀꯦꯠꯀꯤ ꯗꯨꯀꯥꯟꯁꯤꯡꯁꯨ ꯑꯇꯩꯒꯨꯝꯅ ꯅꯨꯃꯤꯠ ꯈꯥꯏꯗꯣꯛꯇꯨꯅ ꯑꯍꯥꯡꯕ ꯌꯥꯅꯅꯕ ꯁꯤꯟꯕꯤꯌꯨ ꯍꯥꯏꯅ ꯈ꯭ꯋꯥꯏꯔꯝꯕꯟ ꯕꯖꯥꯔ ꯁ꯭ꯇꯣꯜ ꯑꯦꯁꯣꯁꯤꯌꯦꯁꯟꯅ ꯐꯣꯡꯗꯣꯔꯛꯂꯤ꯫ ꯑꯦꯁꯣꯁꯤꯌꯦꯁꯟ ꯑꯁꯤꯅ ꯄ꯭ꯔꯦꯁꯇ ꯊꯥꯗꯣꯔꯛꯄ ꯆꯦꯔꯣꯜ ꯑꯃꯅ ꯍꯥꯏ, ꯃꯥꯂꯦꯝꯒꯤ ꯂꯩꯕꯥꯛ ꯄꯨꯝꯅꯃꯛꯇ ꯁꯣꯛꯍꯜꯂꯤꯕ ꯀꯣꯚꯤꯗ-19 ꯂꯥꯏꯆꯠꯅ ꯃꯅꯤꯄꯨꯔꯗꯁꯨ ꯀꯨꯝꯖꯥ 2020ꯒꯤ ꯃꯥꯔꯆ ꯊꯥꯗꯒꯤ ꯂꯥꯏꯆꯠ ꯑꯁꯤ ꯁꯟꯗꯣꯔꯛꯇꯨꯅ ꯃꯤꯄꯨꯝ ꯇꯤꯡꯅ ꯑꯋꯥꯕ ꯃꯥꯌꯣꯛꯅꯍꯟꯈꯤ꯫ ꯂꯩꯉꯥꯛꯅ ꯂꯣꯛꯗꯥꯎꯟ ꯑꯃꯗꯤ ꯀꯥꯔꯐ꯭ꯌꯨ ꯊꯝꯖꯤꯟꯗꯨꯅ ꯂꯥꯏꯆꯠ ꯑꯁꯤꯗꯒꯤ ꯉꯥꯛꯊꯣꯛꯅꯅꯕ ꯑꯀꯟꯕ ꯐꯤꯔꯦꯞ ꯂꯧꯗꯨꯅ ꯃꯇꯝ ꯃꯇꯝꯒꯤ SOP ꯀꯌꯥ ꯊꯣꯛꯇꯨꯅ ꯂꯥꯏꯆꯠ ꯑꯁꯤꯒꯤ ꯐꯤꯕꯝ ꯈꯔ ꯐꯒꯠꯂꯛꯈꯤ꯫ ꯃꯁꯤꯒꯤ ꯃꯇꯨꯡꯗ ꯆꯍꯤ ꯑꯁꯤꯒꯤ ꯃꯥꯔꯆ ꯊꯥꯗꯒꯤ ꯑꯃꯨꯛ ꯂꯥꯏꯆꯠ ꯑꯁꯤꯒꯤ ꯑꯅꯤꯁꯨꯕ ꯋꯦꯕ ꯂꯥꯛꯇꯨꯅ ꯍꯥꯟꯅꯗꯒꯤ ꯐꯤꯕꯝ ꯍꯦꯟꯅ ꯆꯣꯛꯁꯤꯜꯂꯛꯇꯨꯅ ꯃꯤꯑꯣꯏꯕꯒꯤ ꯄꯨꯟꯁꯤ ꯀꯌꯥ ꯄꯤꯈꯝꯅꯈꯤꯕ ꯑꯗꯨꯒꯤꯗꯃꯛ ꯑꯋꯥꯕ ꯐꯣꯡꯗꯣꯔꯛꯂꯤ꯫ ꯂꯥꯏꯆꯠ ꯑꯁꯤꯅ ꯃꯔꯝ ꯑꯣꯏꯗꯨꯅ ꯇꯥꯡꯀꯛ ꯀꯌꯥ SOP ꯊꯣꯛꯇꯨꯅ ꯏꯝꯐꯥꯜ ꯃꯅꯨꯡꯒꯤ ꯄꯥꯎꯅꯥ ꯊꯥꯡꯒꯜ ꯀꯩꯊꯦꯜꯗ ꯂꯩꯕ ꯗꯨꯀꯥꯟꯁꯤꯡ ꯅꯨꯃꯤꯠ ꯈꯥꯏꯗꯣꯛꯇꯨꯅ ꯍꯥꯡꯅꯕ ꯑꯌꯥꯕ ꯄꯤꯔꯦ꯫ ꯂꯥꯏꯕꯛ ꯊꯤꯕꯗꯤ ꯇꯦꯝꯄꯣꯔꯔꯤ ꯃꯥꯔꯀꯦꯠꯇ ꯗꯨꯀꯥꯟ ꯃꯆꯥ ꯃꯆꯥ ꯐꯝꯂꯤꯕ ꯅꯣꯡꯃꯒꯤ ꯆꯔꯥ ꯇꯥꯜꯂꯤꯕ ꯃꯤꯑꯣꯏꯁꯤꯡ ꯑꯁꯤꯕꯨꯗꯤ ꯂꯩꯉꯥꯛꯅ ꯀꯥꯎꯊꯣꯛꯇꯨꯅ ꯍꯧꯈꯤꯕ 2020ꯒꯤ ꯃꯥꯔꯆ ꯊꯥꯗꯒꯤ ꯉꯁꯤ ꯐꯥꯎꯕ ꯑꯋꯥꯕ ꯃꯥꯌꯣꯛꯅꯔꯦ꯫ ꯂꯩꯉꯥꯛꯅ ꯍꯧꯈꯤꯕ ꯑꯒꯁ 22ꯗ ꯊꯣꯛꯈꯤꯕ ꯑꯣꯔꯗꯔ ꯑꯃꯒꯤ ꯃꯇꯨꯡ ꯏꯟꯅ ꯅꯨꯃꯤꯠ ꯈꯥꯏꯗꯣꯛꯇꯨꯅ ꯗꯨꯀꯥꯟ ꯍꯥꯡꯕ ꯌꯥꯕꯒꯤ ꯑꯌꯥꯕ ꯄꯤꯈ꯭ꯔꯕꯁꯨ, ꯊꯥꯡꯒꯜ ꯑꯃꯁꯨꯡ ꯄꯥꯎꯅꯥ ꯀꯩꯊꯦꯜꯒꯤ ꯃꯅꯨꯡ ꯆꯜꯂꯤꯕ ꯇꯦꯝꯄꯣꯔꯔꯤ ꯃꯥꯔꯀꯦꯠꯀꯤ ꯗꯨꯀꯥꯟꯁꯤꯡꯗꯤ ꯄꯨꯂꯤꯁꯅ ꯑꯊꯤꯡꯕ ꯊꯝꯂꯦ꯫ ꯇꯦꯝꯄꯣꯔꯔꯤ ꯃꯥꯔꯀꯦꯠꯀꯤ ꯗꯨꯀꯥꯟꯁꯤꯡꯕꯨ ꯂꯩꯉꯥꯛꯅ ꯃꯤꯔꯥꯏꯕꯤꯕ ꯑꯁꯤ ꯈ꯭ꯋꯥꯏꯔꯝꯕꯟ ꯀꯩꯊꯦꯜꯒꯤ ꯐꯤꯕꯝ ꯈꯪꯗꯕ ꯃꯥꯜꯂꯦ꯫ ꯂꯂꯣꯟ ꯏꯇꯤꯛ ꯃꯆꯥ ꯃꯆꯥ ꯇꯧꯖꯔꯤꯕꯁꯤꯡꯕꯨ ꯆꯔꯝ ꯃꯦꯠꯄꯒ ꯄꯥꯡꯈꯛ ꯑꯣꯏ꯫ ꯍꯧꯖꯤꯛ ꯁ꯭ꯇꯦꯠ ꯑꯁꯤꯗ ꯀꯣꯚꯤꯗꯀꯤ ꯐꯤꯕꯝ ꯐꯒꯠꯂꯛꯄꯒ ꯂꯣꯏꯅꯅ ꯂꯩꯉꯥꯛ ꯑꯁꯤꯅ ꯂꯣꯛꯗꯥꯎꯟ ꯑꯃꯁꯨꯡ ꯀꯥꯔꯐ꯭ꯌꯨ ꯀꯣꯝꯊꯣꯛꯂꯕꯅꯤꯅ ꯃꯊꯪꯒꯤ SOP ꯊꯣꯛꯄꯗ ꯇꯦꯝꯄꯣꯔꯔꯤ ꯃꯥꯔꯀꯦꯠꯀꯤ ꯗꯨꯀꯥꯟꯁꯤꯡ ꯑꯇꯩꯒꯨꯝꯅ ꯅꯨꯃꯤꯠ ꯈꯥꯏꯗꯣꯛꯇꯨꯅ ꯍꯥꯡꯕ ꯌꯥꯅꯕ ꯁꯤꯟꯕꯤꯌꯨ ꯍꯥꯏꯅꯁꯨ ꯃꯈꯥ ꯇꯥꯔꯛꯂꯦ꯫ ꯑꯇꯣꯞꯄ ꯏꯗꯤꯇꯣꯔꯤꯌꯦꯜꯒꯤ ꯀꯂꯝ ꯑꯃꯗ ꯉꯝꯈꯩ ꯁꯝꯕꯜ ꯈꯥꯕꯒꯤ ꯊꯧꯑꯣꯡ ꯉꯝꯈꯩꯗ ꯈꯨꯟꯗꯥꯔꯤꯕꯁꯤꯡꯅ ꯃꯅꯤꯄꯨꯔꯒꯤ ꯂꯝꯈꯩ ꯉꯥꯛꯐꯝ ꯈꯪꯐꯝ ꯊꯣꯛꯏ꯫ ꯀꯤꯂꯣꯃꯤꯇꯔ 854 ꯁꯥꯡꯕ ꯃꯅꯤꯄꯨꯔꯒꯤ ꯕꯥꯎꯟꯗꯔꯤ ꯑꯁꯤꯒꯤ ꯃꯅꯨꯡꯗ 352ꯅ ꯏꯟꯇꯔꯅꯦꯁꯅꯦꯜ ꯕꯣꯔꯗꯔ ꯑꯣꯏꯅ ꯃ꯭ꯌꯥꯟꯃꯥꯔꯒ ꯂꯣꯟꯅꯕꯗ ꯂꯩꯔꯤ, ꯑꯗꯨꯒ ꯂꯦꯝꯍꯧꯔꯤꯕ ꯀꯤꯂꯣꯃꯤꯇꯔ 502 ꯑꯁꯤꯅ ꯏꯟꯗꯤꯌꯥꯒꯤ ꯁ꯭ꯇꯦꯠꯁꯤꯡ, ꯍꯥꯏꯕꯗꯤ ꯑꯋꯥꯡꯗꯅ ꯅꯥꯒꯥꯂꯦꯟ, ꯃꯅꯤꯡꯗꯅ ꯑꯁꯥꯝ ꯑꯃꯁꯨꯡ ꯈꯥ ꯑꯃꯗꯤ ꯅꯣꯡꯆꯨꯞ ꯊꯪꯕ ꯃꯥꯏꯀꯩꯗꯅ ꯃꯤꯖꯣꯔꯥꯝꯒ ꯂꯣꯟꯅꯅ ꯂꯩꯔꯦ꯫ ꯃꯅꯤꯄꯨꯔꯒꯤ ꯉꯝꯈꯩ ꯅꯠꯇ꯭ꯔꯒꯅ ꯂꯝꯈꯩ ꯍꯥꯏꯕꯁꯤ ꯃꯅꯤꯡ ꯇꯝꯕ ꯂꯩꯕꯥꯛ ꯑꯃ ꯑꯣꯏꯔꯤꯉꯩꯗ ꯂꯩꯔꯝꯕ ꯁꯛꯇꯝ ꯑꯃ, ꯑꯗꯨꯅ ꯏꯟꯗꯤꯌꯥꯗ ꯇꯤꯟꯈ꯭ꯔꯕ ꯃꯇꯨꯡꯗ ꯑꯣꯏꯔꯛꯈꯤꯕ ꯁꯛꯇꯝ ꯑꯃ ꯍꯥꯏꯗꯨꯅ ꯑꯅꯤ ꯊꯣꯛꯅ ꯈꯥꯏꯗꯣꯛꯄ ꯌꯥꯏ꯫ ꯃꯅꯤꯄꯨꯔꯅ ꯁꯥꯎꯠ ꯏꯁ ꯑꯦꯁꯤꯌꯥꯗ ꯂꯥꯛꯅ ꯐꯥꯅꯕ ꯉꯝꯗꯕ ꯃꯑꯣꯡꯗ ꯂꯩꯔꯤꯉꯩꯗꯗꯤ, ꯂꯩꯕꯥꯛ ꯑꯁꯤꯒꯤ ꯉꯝꯈꯩ ꯑꯁꯤ ꯃ꯭ꯌꯥꯟꯃꯥꯔꯒꯤ ꯅꯤꯡꯊꯤ ꯇꯨꯔꯦꯜ ꯐꯥꯎꯕ ꯁꯟꯗꯣꯛꯂꯝꯃꯤ꯫ ꯇ꯭ꯔꯤꯄꯨꯔꯥ, ꯑꯁꯥꯝꯒꯤ ꯁꯔꯨꯛ ꯀꯌꯥꯃꯔꯨꯝ ꯃꯅꯤꯄꯨꯔꯒꯤ ꯑꯣꯏꯔꯝꯃꯤ꯫ ꯍꯧꯖꯤꯛꯅ ꯅꯥꯒꯥꯂꯦꯟ ꯍꯥꯏꯔ ꯈꯪꯅꯕ ꯉꯜꯂꯤꯉꯩ ꯃꯇꯝꯗ ꯑꯁꯥꯝꯒꯤ ꯁꯔꯨꯛ ꯑꯣꯏꯔꯝꯕ ꯃꯐꯝ ꯀꯌꯥꯁꯨ ꯃꯅꯤꯄꯨꯔꯒꯤ ꯕꯥꯎꯟꯗꯔꯤꯒꯤ ꯃꯅꯨꯡꯗ ꯂꯩꯔꯝꯃꯤ ꯍꯥꯏꯕꯁꯤ ꯑꯈꯪ ꯑꯍꯩ ꯀꯌꯥꯅ ꯐꯣꯡꯗꯣꯛꯅꯕ ꯋꯥꯐꯝ ꯑꯣꯏꯔꯦ꯫ ꯍꯥꯏꯔꯤꯕ ꯋꯥꯐꯝꯁꯤꯡ ꯑꯁꯤ ꯍꯧꯖꯤꯛ ꯄꯨꯊꯣꯛꯂꯒ ꯅꯩꯅꯕ ꯑꯃꯁꯨꯡ ꯑꯩꯈꯣꯏꯒꯤ ꯑꯣꯏꯐꯝ ꯊꯣꯛꯏ ꯍꯥꯏꯅ ꯌꯦꯠꯅꯕ ꯌꯥꯕ ꯇꯥꯟꯐꯝꯗꯤ ꯑꯣꯏꯗꯦ꯫ ꯃꯁꯤꯃꯛ ꯑꯣꯏꯍꯟꯒꯗꯕꯅꯤ ꯍꯥꯏꯅ ꯃꯅꯤꯄꯨꯔꯤ ꯃꯆꯥꯁꯤꯡꯅꯁꯨ ꯑꯩꯈꯣꯏꯗ ꯏꯟꯗꯤꯌꯥꯗ ꯑꯀꯟꯕ ꯗꯤꯃꯥꯟ ꯇꯧꯗꯦ꯫ ꯑꯗꯨꯕꯨ ꯃꯅꯤꯄꯨꯔꯒꯤ ꯃꯤꯌꯥꯝꯅ ꯗꯤꯃꯥꯟ ꯇꯧꯔꯤꯕ ꯍꯥꯏꯕ ꯇꯥꯔꯒꯗꯤ ꯂꯩꯕꯥꯛ ꯑꯁꯤꯅ ꯏꯟꯗꯤꯌꯥꯗ ꯇꯤꯟꯈꯤꯕꯗ ꯂꯣꯏꯅꯈꯤꯕ ꯂꯝꯈꯩꯒꯤ ꯁꯔꯨꯛꯁꯤꯡ ꯑꯗꯨꯗꯤ ꯃꯥꯡꯍꯟꯒꯅꯨ ꯍꯥꯏꯕꯅꯤ꯫ ꯑꯗꯨꯒꯨꯝꯕ ꯉꯝꯈꯩ ꯑꯗꯨ ꯉꯥꯛꯅꯅꯕ ꯍꯣꯠꯅꯕꯗ ꯂꯥꯏ ꯑꯣꯏꯈ꯭ꯔꯕ ꯏꯄꯥ ꯏꯄꯨ ꯀꯌꯥꯅ ꯏ ꯀꯠꯈꯤꯕꯅꯤ ꯍꯥꯏꯕꯁꯤꯁꯨ ꯑꯗꯨꯝ ꯍꯥꯏꯔꯒ ꯂꯥꯛꯂꯤꯕꯅꯤ꯫ ꯃꯅꯤꯄꯨꯔꯅ ꯏꯟꯗꯤꯌꯥꯒꯤ ꯁꯔꯨꯛ ꯑꯃ ꯑꯣꯏꯔꯕ ꯇꯨꯡꯗ ꯂꯩꯈꯤꯕ ꯃꯅꯤꯄꯨꯔꯒꯤ ꯃꯦꯞ ꯑꯁꯤ ꯑꯀꯛꯅꯕ ꯃꯇꯝ ꯑꯃꯗ ꯀꯅꯥꯒꯨꯝꯕ ꯑꯃꯅ ꯍꯦꯛꯇ ꯄꯥꯏꯁꯤꯜꯂꯝꯕ, ꯌꯦꯛꯁꯤꯜꯂꯝꯕ ꯅꯠꯇꯦ꯫ ꯇ꯭ꯔꯤꯇꯤ ꯑꯣꯐ ꯌꯦꯟꯗꯥꯕ ꯑꯃꯁꯨꯡ ꯑꯇꯩ ꯕꯥꯎꯟꯗꯔꯤ ꯀꯃꯤꯁꯟ ꯀꯌꯥ ꯁꯦꯝꯗꯨꯅ ꯃꯈꯣꯏ ꯃꯈꯣꯏꯒꯤ ꯉꯝꯈꯩꯒꯤ ꯁꯔꯨꯛꯁꯤꯡꯗ ꯕꯥꯎꯟꯗꯔꯤ ꯄꯤꯂꯔ ꯌꯨꯡꯅꯔꯕ ꯇꯨꯡꯗ ꯑꯩꯈꯣꯏꯒꯤ ꯑꯁꯦꯡꯕ ꯁꯛꯇꯝ ꯑꯗꯨꯅꯤ ꯍꯥꯏꯅ ꯁꯔꯚꯦꯌꯔ ꯖꯦꯅꯔꯦꯜ ꯑꯣꯐ ꯏꯟꯗꯤꯌꯥꯅ ꯌꯦꯛꯈꯤꯕꯅꯤ ꯍꯥꯏꯅꯩ꯫ ꯁꯔꯚꯦꯌꯔ ꯖꯦꯅꯔꯦꯜ ꯑꯣꯐ ꯏꯟꯗꯤꯌꯥ ꯍꯥꯏꯕꯁꯤ ꯕ꯭ꯔꯤꯇꯤꯁꯅ ꯏꯟꯗꯤꯌꯥ ꯄꯥꯏꯕꯗꯒꯤ ꯍꯧꯅ ꯂꯩꯔꯛꯈ꯭ꯔꯕꯅꯤ꯫ ꯃꯈꯣꯏꯒꯤ ꯃꯇꯝꯗ ꯌꯦꯛꯈꯤꯕ ꯄꯦꯝꯕꯔꯇꯟ ꯂꯥꯏꯟ ꯍꯥꯏꯗꯨꯅ ꯀꯨꯝꯖꯥ 1881ꯗ ꯁꯦꯝꯈꯤꯕꯗꯨ ꯑꯩꯈꯣꯏꯅ ꯅꯤꯡꯁꯤꯡꯕ ꯆꯨꯝꯃꯤ꯫ ꯃꯅꯤꯄꯨꯔꯒ ꯃ꯭ꯌꯥꯟꯃꯥꯔꯒ ꯇꯥꯏꯅꯕ ꯉꯝꯈꯩꯒꯤ ꯁꯔꯨꯛꯇ ꯉꯥꯏꯍꯥꯛ ꯂꯩꯇꯅ ꯂꯝꯈꯩꯒꯤ ꯋꯥꯊꯣꯛ ꯊꯣꯛꯇꯨꯅ ꯂꯥꯛꯂꯤ꯫ ꯋꯥꯊꯣꯛ ꯑꯁꯤ ꯂꯩꯉꯥꯛ ꯑꯅꯤꯒꯤ ꯃꯔꯛꯇ ꯊꯣꯛꯄ ꯅꯠꯇꯦ꯫ ꯏꯟꯗꯤꯌꯥꯒꯤ ꯁ꯭ꯇꯦꯠ ꯑꯃ ꯑꯣꯏꯔꯤꯕ ꯃꯅꯤꯄꯨꯔꯤ ꯃꯆꯥꯁꯤꯡꯅ ꯃꯈꯣꯏꯒꯤ ꯃꯍꯧꯁꯥꯗꯒꯤ ꯂꯩꯖꯔꯛꯄ ꯂꯝꯈꯩꯒꯤ ꯁꯔꯨꯛ ꯑꯗꯨ ꯃ꯭ꯌꯥꯟꯃꯥꯔ ꯑꯣꯊꯣꯔꯤꯇꯤꯅ ꯈꯣꯞꯆꯤꯜꯂꯒꯦ ꯍꯥꯏꯕꯁꯤꯒꯤ ꯃꯊꯛꯇ ꯏꯟꯗꯤꯌꯥꯅ ꯉꯝꯈꯩ ꯁꯝꯕꯜ ꯈꯥꯕꯗ ꯃꯅꯤꯄꯨꯔꯒꯤ ꯂꯝꯒꯤ ꯁꯔꯨꯛ ꯃꯌꯥꯝ ꯑꯃ ꯍꯨꯟꯗꯣꯛꯂꯝꯂꯦ ꯍꯥꯏꯕꯁꯤꯅꯤ꯫ ꯋꯥꯐꯝ ꯑꯁꯤ ꯍꯟꯗꯛꯇ ꯌꯨꯅꯥꯏꯇꯦꯗ ꯀꯃꯤꯇꯤ ꯃꯅꯤꯄꯨꯔꯒꯤ ꯃꯤꯍꯨꯠ ꯀꯥꯡꯕꯨ ꯑꯃ ꯀ꯭ꯋꯥꯊꯥ ꯈꯨꯅꯧꯗ ꯂꯩꯕ ꯕꯥꯎꯟꯗꯔꯤ ꯄꯤꯂꯔ ꯅꯝꯕꯔ 81ꯗ ꯆꯠꯂꯒ ꯌꯦꯡꯁꯤꯜꯂꯨꯕꯗ ꯑꯃꯨꯛ ꯍꯦꯟꯅ ꯅꯥꯈꯩ ꯁꯦꯡꯕ ꯋꯥꯐꯝ ꯊꯣꯔꯛꯈꯤ꯫ ꯀ꯭ꯋꯥꯊꯥ ꯈꯨꯅꯧꯒꯤ ꯑꯍꯜ ꯂꯃꯟꯁꯤꯡꯅ ꯐꯣꯡꯗꯣꯛꯂꯤꯕꯅ ꯍꯧꯖꯤꯛ ꯍꯧꯖꯤꯛ ꯉꯝꯈꯩ ꯁꯝꯕꯜ ꯈꯥꯔꯤꯕ ꯃꯐꯝ ꯑꯗꯨꯒꯤ ꯋꯥꯡꯃꯗ, ꯍꯥꯏꯕꯗꯤ ꯃ꯭ꯌꯥꯟꯃꯥꯔ ꯔꯣꯝꯗ ꯀꯤꯂꯣꯃꯤꯇꯔ 3 ꯂꯣꯝ ꯆꯠꯂꯒ ꯑꯁꯦꯡꯕ ꯕꯥꯎꯟꯗꯔꯤ ꯄꯤꯂꯔ ꯂꯩꯔꯝꯃꯤ ꯍꯥꯏꯕꯁꯤꯅꯤ꯫ ꯃꯅꯤꯄꯨꯔꯒ ꯃ꯭ꯌꯥꯟꯃꯥꯔꯒ ꯇꯥꯏꯅꯕꯗ ꯂꯝꯆꯦꯜ ꯂꯣꯛ ꯍꯥꯏꯕ ꯇꯨꯔꯦꯜ ꯑꯁꯤꯒꯤ ꯋꯥꯡꯃꯗ ꯐꯥꯎꯕ ꯃꯅꯤꯄꯨꯔꯒꯤ ꯑꯣꯏꯔꯝꯃꯤ꯫ ꯇꯨꯔꯦꯜ ꯑꯁꯤꯒꯤ ꯏꯁꯤꯡ ꯃ꯭ꯌꯥꯟꯃꯥꯔꯒꯤ ꯉꯝꯈꯩꯗ ꯈꯨꯟꯗꯥꯔꯤꯕꯁꯤꯡꯅ ꯁꯤꯖꯤꯟꯅꯕꯒꯤ ꯆꯍꯤ ꯈꯨꯗꯤꯡꯒꯤ ꯑꯣꯏꯅ ꯀ꯭ꯋꯥꯊꯥ ꯈꯨꯅꯧꯒꯤ ꯈꯨꯟꯖꯥꯁꯤꯡꯗ ꯐꯧ ꯇꯝꯃꯛꯏ ꯍꯥꯏꯕꯁꯤꯅꯤ꯫ ꯉꯝꯈꯩ ꯁꯝꯕꯜ ꯈꯥꯕꯗ ꯃꯅꯤꯄꯨꯔꯒꯤ ꯂꯝ ꯃꯌꯥꯝ ꯑꯃ ꯃ꯭ꯌꯥꯟꯃꯥꯔꯗ ꯄꯤꯊꯣꯛꯂꯝꯂꯦ ꯍꯥꯏꯕ ꯋꯥꯀꯠ ꯑꯗꯨ ꯆꯍꯤ ꯈꯔꯒꯤ ꯃꯃꯥꯡꯗ ꯇꯦꯡꯅꯧꯄꯜꯒꯤ ꯗꯤꯄꯨꯇꯤ ꯀꯃꯤꯁꯅꯔ ꯑꯣꯏꯔꯝꯕ ꯇꯣꯝꯕꯤꯀꯥꯟꯠ ꯃꯁꯥꯃꯛꯅ ꯉꯝꯈꯩꯒꯤ ꯄꯤꯂꯔ ꯃꯄꯥꯗ ꯂꯦꯞꯂꯒ ꯋꯥ ꯉꯥꯡꯈꯤꯕ ꯑꯗꯨꯗꯒꯤ ꯑꯌꯥꯝꯕ ꯈꯪꯅꯔꯛꯈꯤꯕꯅꯤ꯫ ꯏꯟꯗꯤꯌꯥꯅ ꯃ꯭ꯌꯥꯟꯃꯥꯔꯒ ꯇꯥꯏꯅꯕ ꯂꯝꯈꯩꯒꯤ ꯁꯔꯨꯛ ꯑꯁꯤ ꯁꯝꯕꯜ ꯈꯥꯖꯤꯟꯅꯤꯡꯏ꯫ ꯃꯁꯤꯒꯤ ꯃꯔꯨꯑꯣꯏꯕ ꯃꯔꯝꯗꯤ ꯃ꯭ꯌꯥꯟꯃꯥꯔ ꯔꯣꯝꯗꯒꯤ ꯑꯔꯣꯟꯕ ꯂꯝꯕꯤꯗ ꯃꯌꯥꯏ ꯀꯥꯕ ꯄꯣꯠꯆꯩ ꯄꯨꯁꯤꯜꯂꯛꯄ ꯑꯃꯁꯨꯡ ꯂꯣꯅ ꯌꯥꯗꯕ ꯂꯥꯜꯍꯧꯕ ꯈꯨꯠꯄꯨꯁꯤꯡ ꯆꯠꯊꯣꯛ ꯆꯠꯁꯤꯟ ꯇꯧꯏ ꯍꯥꯏꯕ ꯋꯥꯀꯠꯁꯤꯡ ꯑꯁꯤꯗꯒꯤꯅꯤ꯫ ꯉꯝꯈꯩꯗ ꯁꯝꯕꯜ ꯈꯥꯕ ꯍꯥꯏꯕꯁꯤ ꯆꯤꯐ ꯃꯤꯅꯤꯁꯇꯔ ꯅꯣꯡꯊꯣꯝꯕꯝ ꯕꯤꯔꯦꯟꯒꯤꯁꯨ ꯑꯄꯥꯝꯕꯅꯤ꯫ ꯃꯗꯨꯃꯛꯅ ꯍꯟꯗꯛꯀꯤ ꯗꯤꯜꯂꯤ ꯈꯣꯡꯆꯠ ꯑꯗꯨꯗ ꯃꯥꯅ ꯁꯦꯟꯇꯔꯒꯤ ꯂꯨꯆꯤꯡꯕꯁꯤꯡ ꯎꯅꯗꯨꯅ ꯉꯝꯈꯩ ꯁꯝꯄꯜ ꯈꯥꯕ ꯂꯣꯏꯕꯤꯅꯅꯕ ꯇꯛꯁꯤꯟꯈꯤꯕ ꯂꯩꯈꯤ꯫ ꯉꯝꯈꯩꯒꯤ ꯋꯥꯊꯣꯛ ꯑꯁꯤ ꯃꯇꯝ ꯁꯥꯡꯂꯛꯂꯦ꯫ ꯃ꯭ꯌꯥꯟꯃꯥꯔꯒ ꯇꯥꯏꯅꯕ ꯃꯐꯝ ꯈꯛꯇ ꯅꯠꯇꯅ ꯅꯥꯒꯥꯂꯦꯟꯗꯒ ꯇꯥꯏꯅꯕ ꯃꯅꯤꯄꯨꯔꯒꯤ ꯃꯐꯝ ꯀꯌꯥꯗꯁꯨ ꯂꯝꯈꯩꯒꯤ ꯋꯥꯊꯣꯛ ꯂꯩꯔꯦ꯫ ꯋꯥꯊꯣꯛꯁꯤꯡ ꯑꯁꯤ ꯌꯥꯅ ꯌꯥꯅꯕꯅꯤ ꯍꯥꯏꯗꯨꯅ ꯑꯩꯈꯣꯏꯒꯤ ꯂꯝꯁꯤꯡ ꯃꯤꯉꯣꯟꯗ ꯄꯤꯊꯣꯛꯂꯒ ꯁꯝꯕꯜ ꯈꯥꯖꯤꯟꯕꯗꯨ ꯃꯅꯤꯄꯨꯔꯤ ꯃꯆꯥꯁꯤꯡꯅ ꯄꯥꯝꯗꯦ꯫ ꯃꯤꯒꯤꯁꯨ ꯂꯝ ꯏꯟꯆꯤ 1 ꯂꯧꯅꯤꯡꯗꯦ, ꯑꯩꯈꯣꯏꯒꯤꯁꯨ ꯂꯝ ꯏꯟꯆꯤ 1 ꯃꯤꯉꯣꯟꯗ ꯄꯤꯕ ꯌꯥꯔꯣꯏ ꯍꯥꯏꯕꯁꯤꯅꯤ꯫ ꯃꯇꯥꯡ ꯑꯁꯤꯗ ꯄꯟꯖꯅꯤꯡꯕ ꯋꯥꯐꯝꯗꯤ ꯃꯅꯤꯄꯨꯔꯒꯤ ꯂꯝꯈꯩ ꯀꯗꯥꯏ ꯐꯥꯎꯕ ꯑꯣꯏꯕꯒꯦ ꯍꯥꯏꯕꯁꯤ ꯏꯟꯗꯤꯌꯥꯅ ꯈꯪꯂꯣꯏ, ꯂꯝꯈꯩꯗ ꯈꯨꯟꯗꯥꯔꯤꯕ ꯃꯤꯌꯥꯝꯅ ꯈꯪꯒꯅꯤ꯫ ꯃꯔꯝ ꯑꯗꯨꯅ ꯂꯝꯈꯩꯗ ꯁꯝꯕꯜ ꯈꯥꯕꯁꯤ ꯅꯧꯅ ꯌꯦꯡꯁꯤꯜꯂꯒ ꯃꯤꯌꯥꯝꯒꯤ ꯊꯃꯣꯏ ꯁꯣꯛꯇꯅꯕ ꯊꯧꯁꯤꯜ ꯑꯃꯒꯤ ꯃꯈꯥꯗ ꯁꯝꯕꯜ ꯈꯥꯍꯟꯅꯤꯡꯏ꯫ ꯀꯣꯚꯤꯗꯀꯤ ꯐꯤꯕꯝ ꯁꯥꯐꯔꯛꯄꯒ ꯃꯍꯩ ꯂꯣꯏꯁꯪꯁꯤꯡ ꯍꯥꯡꯗꯣꯛꯅꯅꯕ ꯁꯦꯝ ꯁꯥꯕ ꯍꯧꯔꯦ꯫ ꯀꯤꯔꯟ ꯀꯨꯃꯥꯔ꯫ ꯀꯣꯚꯤꯗ-19 ꯂꯥꯏꯅꯥ ꯂꯥꯏꯆꯠꯅ ꯃꯔꯝ ꯑꯣꯏꯔꯒ ꯊꯤꯡꯗꯨꯅ ꯂꯩꯔꯤꯕ ꯃꯍꯩ ꯂꯣꯏꯁꯪꯁꯤꯡ ꯁ꯭ꯇꯦꯠ ꯑꯁꯤꯗ ꯀꯣꯚꯤꯗꯀꯤ ꯐꯤꯕꯝ ꯁꯥꯐꯔꯛꯄꯒ ꯍꯥꯡꯗꯣꯔꯛꯄ ꯌꯥꯅꯕ ꯁꯦꯝ ꯁꯥꯕ ꯍꯧꯔꯦ ꯍꯥꯏꯅ ꯏꯝꯐꯥꯜ ꯋꯦꯁꯀꯤ ꯗꯤꯄꯨꯇꯤ ꯀꯃꯤꯁꯅꯔ Th ꯍꯤꯔꯦꯟ ꯀꯨꯃꯥꯔꯅ ꯐꯣꯡꯗꯣꯛꯈ꯭ꯔꯦ꯫ ꯋꯥꯐꯝ ꯑꯁꯤ ꯗꯤꯁꯇ꯭ꯔꯤꯛ ꯑꯦꯗꯃꯤꯅꯤꯁꯇ꯭ꯔꯦꯁꯟ ꯏꯝꯐꯥꯜ ꯋꯦꯁꯅ ꯁꯤꯟꯗꯨꯅ TG higher secondary ꯁ꯭ꯀꯨꯜꯗ ꯄꯥꯡꯊꯣꯛꯈꯤꯕ ꯁ꯭ꯀꯨꯜꯁꯤꯡꯒꯤ ꯇꯤꯆꯤꯡ ꯑꯃꯗꯤ ꯅꯟ ꯇꯤꯆꯤꯡꯒꯤ ꯑꯣꯏꯕ ꯑꯈꯟꯅꯕ ꯀꯣꯚꯤꯗ ꯚꯦꯛꯁꯤꯅꯦꯁꯟꯒꯤ ꯄ꯭ꯔꯣꯒ꯭ꯔꯥꯝꯒ ꯃꯔꯤ ꯂꯩꯅꯅ Th Kiran ꯀꯨꯃꯥꯔꯅ ꯐꯣꯡꯗꯣꯛꯈꯤꯕꯅꯤ꯫ ꯊꯧꯔꯝ ꯑꯗꯨꯒ ꯃꯔꯤ ꯂꯩꯅꯅ Th Kiran ꯀꯨꯃꯥꯔꯅ ꯍꯥꯏ, ꯁ꯭ꯇꯦꯠ ꯑꯁꯤꯒꯤ ꯑꯣꯏꯅ ꯍꯧꯖꯤꯛ ꯍꯧꯖꯤꯛ ꯀꯣꯚꯤꯗ-19ꯒꯤ ꯐꯤꯕꯝ ꯑꯁꯤ ꯍꯥꯟꯅꯒ ꯌꯦꯡꯅꯕꯗ ꯐꯤꯕꯝ ꯈꯔ ꯐꯒꯠꯂꯦ, ꯂꯣꯏꯅꯅ ꯚꯦꯛꯁꯤꯅꯦꯁꯟꯒꯤ ꯊꯕꯛꯁꯨ ꯈꯨꯃꯥꯡ ꯌꯥꯎꯅ ꯆꯪꯁꯤꯟꯕ ꯉꯝꯂꯦ꯫ ꯏꯝꯐꯥꯜ ꯋꯦꯁ ꯗꯤꯁꯇ꯭ꯔꯤꯛꯀꯤ ꯑꯣꯏꯅ ꯍꯧꯖꯤꯛ ꯐꯥꯎꯕꯗ ꯆꯥꯗ 80 ꯍꯦꯟꯅ ꯚꯦꯛꯁꯤꯅꯦꯁꯟ ꯇꯧꯕ ꯉꯝꯈ꯭ꯔꯦ꯫ ꯃꯔꯝ ꯑꯁꯤꯗꯒꯤ ꯍꯧꯖꯤꯛ ꯍꯧꯖꯤꯛ ꯊꯤꯡꯗꯨꯅ ꯂꯩꯔꯤꯕ ꯃꯍꯩꯂꯣꯏꯁꯪꯁꯤꯡ ꯑꯁꯤ ꯃꯇꯝ ꯑꯃꯗ ꯍꯦꯛꯇ ꯍꯥꯡꯗꯣꯛꯄ ꯌꯥꯅꯅꯕ ꯍꯥꯟꯅ ꯚꯦꯛꯁꯤꯟ ꯀꯥꯞꯇ꯭ꯔꯤꯕ ꯑꯣꯖꯥ ꯑꯃꯗꯤ ꯅꯟ ꯇꯤꯆꯤꯡ ꯁ꯭ꯇꯥꯐꯁꯤꯡ ꯑꯁꯤ ꯉꯁꯤꯗꯒꯤ ꯍꯧꯗꯨꯅ ꯄꯥꯛ ꯁꯟꯅ ꯚꯦꯛꯁꯤꯟ ꯀꯥꯞꯄꯒꯤ ꯊꯕꯛ ꯍꯧꯔꯒꯅꯤ꯫ ꯊꯧꯔꯝ ꯑꯁꯤ ꯁꯦꯞꯇꯦꯝꯕꯔ 5 ꯐꯥꯎꯕ ꯇꯣꯉꯥꯟ ꯇꯣꯉꯥꯟꯕ ꯗꯤꯁꯇ꯭ꯔꯤꯛꯀꯤ ꯁ꯭ꯀꯨꯜꯁꯤꯡ ꯑꯃꯗꯤ ꯀꯣꯂꯦꯖꯁꯤꯡꯗ ꯄꯥꯛ ꯁꯟꯅ ꯄꯥꯡꯊꯣꯛꯇꯨꯅ ꯁ꯭ꯀꯨꯜꯒꯤ ꯁ꯭ꯇꯥꯐ ꯑꯃꯗꯤ ꯁ꯭ꯇꯥꯐꯁꯤꯡꯒꯤ ꯏꯃꯨꯡ ꯃꯅꯨꯡ ꯐꯥꯎꯕ ꯚꯦꯛꯁꯤꯟ ꯀꯥꯞꯊꯣꯛꯍꯟꯒꯅꯤ꯫ ꯊꯧꯔꯝ ꯑꯗꯨꯗ ꯏꯝꯐꯥꯜ ꯋꯦꯁꯀꯤ MD M ꯅꯥꯜꯁꯝ, TG higher ꯁꯦꯀꯦꯟꯗꯔꯤꯒꯤ principal A Sangita, JDO 1ꯒꯤ ꯁꯨꯁꯤꯇꯥ, JDO ꯋꯥꯡꯒꯣꯏꯒꯤ ꯕꯤꯃꯣꯜ, ꯗꯤꯁꯇ꯭ꯔꯤꯛ ꯐꯦꯃꯤꯂꯤ ꯋꯦꯜꯐꯤꯌꯔꯒꯤ Th ꯁꯥꯟꯇꯖꯤꯠ ꯑꯃꯗꯤ TG higher ꯁꯦꯀꯦꯟꯗꯔꯤꯒꯤ ꯚꯥꯏꯁ ꯄ꯭ꯔꯤꯟꯁꯤꯄꯥꯜ ꯗꯣꯛꯇꯔ ꯕꯤꯅꯤꯇꯥꯁꯨ ꯁꯔꯨꯛ ꯌꯥꯈꯤ꯫ ꯑꯇꯣꯞꯄ ꯄꯥꯎ ꯑꯃꯗꯅ, ꯎꯆꯤꯋꯥ ZP member ꯇꯥꯏꯞ ꯑꯂꯤ ꯌꯥꯎꯅ ꯃꯔꯤ ꯀꯣꯡꯒ꯭ꯔꯦꯁꯇ ꯌꯥꯎꯈ꯭ꯔꯦ꯫ ꯀꯣꯡꯒ꯭ꯔꯦꯁ ꯂꯩꯉꯥꯛ ꯁꯣꯏꯗꯅ ꯂꯥꯛꯂꯒꯅꯤ, ꯚꯛꯇ ꯆꯔꯟ ꯗꯥꯁ꯫ ꯎꯆꯤꯋꯥ ꯖꯤꯂꯥ ꯄꯔꯤꯁꯠꯀꯤ ꯃꯦꯝꯕꯔ MD type ꯑꯂꯤ ꯌꯥꯎꯅ ꯂꯐꯨꯄꯥꯠ ꯇꯦꯔꯥ ꯒ꯭ꯔꯥꯝ ꯄꯟꯆꯥꯌꯠꯀꯤ ꯍꯥꯟꯅꯒꯤ ꯋꯥꯔꯗ ꯃꯦꯝꯕꯔ ꯑꯅꯤ MD ꯊꯦꯝꯕ, MD ꯍꯥꯐꯤꯖꯨꯗꯤꯟ ꯑꯃꯗꯤ ꯍꯥꯟꯅꯒꯤ ꯎꯄ ꯄ꯭ꯔꯙꯥꯟ ꯑꯕꯗꯨꯜ ꯁꯠꯇꯥꯔ ꯌꯥꯎꯅ ꯃꯈꯣꯏꯒ ꯂꯣꯏꯅꯕ ꯃꯤꯑꯣꯏ ꯀꯌꯥ BJPꯗꯒꯤ ꯀꯣꯡꯒ꯭ꯔꯦꯁꯇ ꯌꯥꯎꯈ꯭ꯔꯦ꯫ ꯂꯥꯛꯀꯗꯧꯔꯤꯕ ꯃꯤꯈꯜ ꯑꯁꯤꯒꯤ ꯃꯇꯨꯡꯗ ꯃꯅꯤꯄꯨꯔꯗ ꯀꯣꯡꯒ꯭ꯔꯦꯁ ꯂꯩꯉꯥꯛ ꯂꯥꯛꯂꯒꯅꯤ ꯍꯥꯏꯅ AICCꯒꯤ ꯃꯅꯤꯄꯨꯔ ꯏꯟꯆꯥꯔꯖ ꯚꯛꯇ ꯆꯔꯟ ꯗꯥꯁꯅ ꯐꯣꯡꯗꯣꯛꯈ꯭ꯔꯦ꯫ ꯏꯝꯐꯥꯜꯒꯤ ꯀꯣꯡꯒ꯭ꯔꯦꯁ ꯑꯣꯐꯤꯁꯀꯤ ꯀꯟꯐꯔꯦꯟꯁ ꯍꯣꯜꯗ ꯄꯥꯡꯊꯣꯛꯈꯤꯕ ꯅꯧꯅ ꯀꯣꯡꯒ꯭ꯔꯦꯁꯇ ꯌꯥꯎꯔꯛꯈ꯭ꯔꯕꯁꯤꯡ ꯑꯣꯛꯄꯒꯤ ꯊꯧꯔꯝ ꯑꯗꯨꯗ AICCꯒꯤ ꯏꯂꯦꯛꯁꯟ ꯑꯣꯕꯖꯥꯔꯚꯔ ꯖꯣꯏꯔꯥꯝ ꯔꯥꯃꯦꯁ, MPCCꯒꯤ ꯄ꯭ꯔꯦꯁꯤꯗꯦꯟꯠ N ꯂꯣꯀꯦꯟ, CLP ꯂꯨꯆꯤꯡꯕ O ꯏꯕꯣꯕꯤ, MLAꯁꯤꯡꯅ ꯃꯈꯣꯏꯕꯨ ꯀꯣꯡꯒ꯭ꯔꯦꯁ ꯄꯥꯔꯇꯤꯒꯤ ꯂꯦꯡꯌꯥꯟ ꯌꯥꯟꯗꯨꯅ ꯇꯔꯥꯝꯅ ꯑꯣꯛꯈꯤ꯫ ꯊꯧꯔꯝ ꯑꯗꯨꯗ ꯋꯥ ꯉꯥꯡꯂꯗꯨꯅ ꯚꯛꯇꯆꯔꯟ ꯗꯥꯁꯅ ꯍꯥꯏꯈꯤ, ꯀꯣꯡꯒ꯭ꯔꯦꯁ ꯄꯥꯔꯇꯤꯒꯤ ꯋꯥꯈꯜꯂꯣꯟꯗ ꯊꯥꯖꯕ ꯊꯝꯗꯨꯅ ꯎꯆꯤꯋꯥ ꯖꯤꯂꯥ ꯄꯔꯤꯁꯠꯀꯤ ꯃꯦꯝꯕꯔ MD ꯇꯥꯏꯕ ꯑꯂꯤ ꯑꯦꯂꯥꯏꯁ ꯃꯅꯣꯖꯅ BJPꯗꯒꯤ ꯀꯣꯡꯒ꯭ꯔꯦꯁꯇ ꯆꯪꯂꯛꯄ ꯑꯁꯤꯃꯛ ꯀꯣꯡꯒ꯭ꯔꯦꯁꯀꯤ ꯃꯥꯏꯀꯩꯗꯒꯤ AICCꯒꯤ ꯄ꯭ꯔꯦꯁꯤꯗꯦꯟꯠ ꯁꯣꯅꯤꯌꯥ ꯒꯥꯟꯙꯤ ꯑꯃꯗꯤ ꯔꯥꯍꯨꯜ ꯒꯥꯟꯙꯤꯒꯤ ꯃꯍꯨꯠ ꯁꯤꯜꯂꯒ ꯇꯔꯥꯝꯅ ꯑꯣꯛꯂꯦ꯫ ꯃꯈꯣꯏꯅ ꯄꯥꯔꯇꯤ ꯑꯁꯤꯒꯤꯗꯃꯛ ꯑꯉꯝꯕ ꯊꯥꯛꯇ ꯌꯥꯏꯐꯅꯕ ꯊꯕꯛ ꯇꯧꯔꯛꯀꯅꯤ ꯍꯥꯏꯕꯒꯤ ꯊꯥꯖꯕ ꯂꯩ꯫ ꯉꯔꯥꯡ ꯀꯣꯡꯒ꯭ꯔꯦꯁ ꯄꯥꯔꯇꯤ ꯍꯩꯔꯣꯛ ACꯗ BJPꯗꯒꯤ ꯃꯤꯑꯣꯏ 200ꯔꯣꯝ ꯆꯪꯂꯛꯈꯤ꯫ ꯃꯅꯤꯄꯨꯔꯗ ꯆꯪꯂꯛ ꯂꯥꯛꯀꯗꯧꯔꯤꯕ ꯉꯔꯥꯡ ꯀꯣꯡꯒ꯭ꯔꯦꯁ ꯄꯥꯔꯇꯤ ꯍꯩꯔꯣꯛ ACꯗ BJPꯗꯒꯤ ꯃꯤꯑꯣꯏ 200ꯔꯣꯝ ꯆꯪꯂꯛꯈꯤ꯫ ꯃꯅꯤꯄꯨꯔꯗ ꯂꯥꯛꯀꯗꯧꯔꯤꯕ ꯃꯤꯈꯜ ꯑꯁꯤ ꯀꯣꯡꯒ꯭ꯔꯦꯁ ꯄꯥꯔꯇꯤꯅ ꯆꯞ ꯆꯥꯅ ꯊꯦꯡꯅꯅꯕ ꯁꯦꯝ ꯁꯥꯔꯦ꯫ ꯃꯤꯈꯜ ꯑꯁꯤꯒꯤ ꯃꯇꯨꯡꯗ ꯃꯅꯤꯄꯨꯔꯗ ꯀꯣꯡꯒ꯭ꯔꯦꯁꯅ ꯂꯨꯆꯤꯡꯕ ꯂꯩꯉꯥꯛ ꯂꯥꯛꯂꯒꯅꯤ, ꯂꯣꯏꯅꯅ ꯀꯨꯝꯖꯥ 2024ꯒꯤ ꯃꯤꯈꯜ ꯃꯇꯨꯡꯗ ꯁꯦꯟꯇꯔꯗꯁꯨ ꯀꯣꯡꯒ꯭ꯔꯦꯁꯅ ꯂꯨꯆꯤꯡꯕ ꯂꯩꯉꯥꯛ ꯑꯃ ꯁꯣꯏꯗꯅ ꯂꯥꯛꯂꯒꯅꯤ ꯍꯥꯏꯈꯤ꯫ ꯊꯧꯔꯝ ꯑꯗꯨꯗ MPCCꯒꯤ ꯄ꯭ꯔꯦꯁꯤꯗꯦꯟꯠ L ꯂꯣꯀꯦꯟꯅ ꯍꯥꯏ, ꯉꯁꯤ ꯎꯆꯤꯋꯥ ꯖꯤꯂꯥ ꯄꯔꯤꯁꯠꯀꯤ ꯃꯦꯝꯕꯔ ꯍꯥꯖꯤ ꯇꯥꯏꯐ ꯑꯂꯤꯅ BJPꯗꯒꯤ ꯀꯣꯡꯒ꯭ꯔꯦꯁꯇ ꯆꯪꯕꯤꯔꯛꯄ ꯑꯁꯤ ꯊꯥꯒꯠꯂꯤ ꯍꯥꯏꯈꯤ꯫ ꯅꯥꯀꯜ ꯑꯃꯔꯣꯝꯗꯅ ꯍꯩꯔꯣꯛꯇ ꯀꯣꯡꯒ꯭ꯔꯦꯁꯇꯒꯤ ꯃꯤꯑꯣꯏ 70 ꯍꯦꯟꯅ BJPꯗ ꯌꯥꯎꯔꯛꯈ꯭ꯔꯦ꯫ 12ꯁꯨꯕ ꯃꯅꯤꯄꯨꯔ ꯕꯤꯙꯥꯟ ꯁꯚꯥꯒꯤ ꯃꯤꯈꯜꯒꯤ ꯃꯇꯝ ꯅꯛꯁꯤꯜꯂꯛꯄꯒ ꯂꯣꯏꯅꯅ ꯍꯩꯔꯣꯛ ꯀꯦꯟꯗ꯭ꯔꯗ ꯀꯣꯡꯒ꯭ꯔꯦꯁ ꯄꯥꯔꯇꯤꯒꯤ ꯐꯤꯕꯝ ꯍꯦꯟꯅ ꯍꯦꯟꯅ ꯁꯣꯛꯆꯤꯜꯂꯛꯄ ꯃꯥꯟꯕ ꯃꯑꯣꯡꯗ ꯄꯥꯔꯇꯤ ꯑꯁꯤꯗꯒꯤ ꯑꯦꯛꯇꯤꯚ ꯋꯥꯔꯀꯔ ꯀꯌꯥ ꯀꯣꯡꯒ꯭ꯔꯦꯁ ꯊꯥꯗꯣꯛꯂꯝꯂꯒ BJPꯗ ꯌꯥꯎꯁꯤꯟꯗꯨꯅ ꯀꯦꯟꯗ꯭ꯔ ꯑꯁꯤꯒꯤ MLA Th ꯔꯥꯙꯦꯁ꯭ꯌꯥꯝꯕꯨ ꯁꯧꯒꯠꯈ꯭ꯔꯦ꯫ ꯉꯁꯤ ꯍꯥꯟꯅ ꯀꯣꯡꯒ꯭ꯔꯦꯁ ꯄꯥꯔꯇꯤꯗ ꯚꯣꯠ ꯄꯤꯔꯝꯕ ꯃꯤꯑꯣꯏ 70 ꯑꯃꯁꯨꯡ ꯅꯥꯏꯗꯤꯞꯇꯒꯤ ꯃꯤꯑꯣꯏ 15 ꯄꯨꯟꯅ ꯃꯤꯑꯣꯏ 85ꯅ ꯄꯥꯔꯇꯤ ꯊꯥꯗꯣꯛꯂꯝꯂꯒ BJPꯗ ꯌꯥꯎꯔꯛꯄꯗ MLAꯅ ꯍꯔꯥꯎ ꯇꯌꯥꯝꯅ ꯑꯣꯛꯈ꯭ꯔꯦ꯫ ꯃꯈꯥ ꯇꯥꯔꯛꯄ ꯑꯇꯣꯞꯄ ꯄꯥꯎ ꯑꯃꯗꯅ, ꯃꯍꯩꯔꯣꯏ ꯑꯃ ꯏꯁꯤꯡꯗ ꯇꯥꯕ ꯑꯉꯥꯡ ꯑꯃ ꯀꯜꯂꯝꯂꯒ ꯏꯔꯥꯛꯅꯗꯨꯅ ꯂꯩꯈꯤꯗ꯭ꯔꯦ꯫ NBEWAꯅ ꯑꯋꯥꯕ ꯐꯣꯡꯗꯣꯔꯛꯂꯦ꯫ JNV Khumbong Imphal ꯋꯦꯁꯇ ꯇꯝꯕ ꯃꯍꯩꯔꯣꯏ ꯑꯃ ꯃꯍꯥꯛꯀ ꯆꯠꯃꯤꯟꯅꯕ ꯑꯉꯥꯡ ꯑꯃ ꯏꯁꯤꯡꯗ ꯇꯥꯕꯗꯒꯤ ꯀꯜꯂꯝꯂꯕ ꯃꯇꯨꯡꯗ ꯃꯈꯥ ꯇꯥꯅ ꯑꯔꯨꯕ ꯐꯤꯕꯝ ꯃꯥꯌꯣꯛꯅꯔꯛꯄꯗꯒꯤ ꯏꯔꯥꯛꯅꯗꯨꯅ ꯂꯩꯈꯤꯗ꯭ꯔꯦ ꯍꯥꯏꯅ ꯅꯕꯣꯗꯤꯌꯥ ꯕꯤꯗ꯭ꯌꯥꯂꯌꯥ ꯏꯝꯄ꯭ꯂꯣꯌꯤꯁ ꯋꯦꯜꯐꯤꯌꯔ ꯑꯦꯁꯣꯁꯤꯌꯦꯁꯟ, NBEWAꯒꯤ ꯆꯦꯔꯣꯜ ꯑꯃꯅ ꯍꯥꯏꯔꯦ꯫ ꯆꯦꯔꯣꯜ ꯑꯁꯤꯅ ꯍꯥꯏ, ꯂꯩꯈꯤꯗ꯭ꯔꯕ ꯃꯍꯩꯔꯣꯏ ꯑꯗꯨꯒꯤ ꯃꯃꯤꯡ ꯃꯥꯆꯨꯟꯊꯣꯟ ꯔꯤꯌꯥꯃꯩ, ꯆꯍꯤ 13, ꯑꯄꯣꯛꯄ ꯁꯥꯗ꯭ꯔꯥꯁ ꯔꯤꯌꯥꯟꯃꯩ, ꯅꯝꯊꯥꯟꯖꯥꯡ ꯚꯤꯂꯦꯖ, ꯀꯩꯊꯦꯜꯃꯥꯟꯕꯤꯗꯒꯤꯅꯤ꯫ ꯃꯥꯆꯨꯟꯊꯣꯟ ꯔꯤꯌꯥꯃꯩꯅ ꯂꯩꯈꯤꯗꯕꯗ ꯅꯕꯣꯗꯤꯌꯥ ꯕꯤꯗ꯭ꯌꯥꯂꯌꯥ ꯏꯝꯄ꯭ꯂꯣꯌꯤꯁ ꯋꯦꯜꯐꯤꯌꯔ ꯑꯦꯁꯣꯁꯤꯌꯦꯁꯟꯅ ꯅꯨꯡꯉꯥꯏꯇꯕ ꯑꯋꯥꯕ ꯀꯌꯥ ꯐꯣꯡꯗꯣꯔꯛꯂꯦ꯫ ꯂꯩꯈꯤꯗ꯭ꯔꯕ ꯃꯍꯩꯔꯣꯏ ꯑꯁꯤꯅ ꯆꯍꯤ ꯅꯧꯔꯤꯕ ꯆꯠꯃꯤꯟꯅꯕ ꯑꯉꯥꯡ ꯑꯃꯒꯤ ꯊꯋꯥꯏ ꯀꯟꯅꯅꯕꯒꯤꯗꯃꯛꯇ ꯂꯧꯈꯤꯕ ꯊꯧꯗꯥꯡ ꯑꯃꯗꯤ ꯃꯁꯥꯒꯤ ꯃꯄꯨꯟꯁꯤ ꯀꯠꯊꯣꯛꯈꯤꯕꯗꯨ ꯀꯥꯎꯉꯝꯂꯔꯣꯏꯗꯕ ꯇꯥꯡꯅ ꯊꯣꯛꯄ ꯊꯧꯗꯣꯛ ꯑꯃꯅꯤ ꯍꯥꯏꯅ ꯐꯣꯡꯗꯣꯛꯈꯤ꯫ ꯐꯤꯖꯔ ꯑꯦꯁꯇ꯭ꯔꯥꯖꯦꯅꯦꯀꯥꯒꯤ ꯚꯦꯛꯁꯤꯟ ꯗꯦꯜꯇꯥ ꯚꯦꯔꯤꯌꯦꯟꯠꯇ ꯀꯥꯟꯅꯕ ꯋꯥꯠꯄ ꯊꯦꯡꯅꯔꯦ꯫ ꯂꯩꯕꯥꯛ ꯑꯁꯤꯗ ꯀꯣꯚꯤꯗ-19ꯗꯒꯤ ꯉꯥꯛꯊꯣꯛꯅꯅꯕ ꯁꯤꯖꯤꯟꯅꯔꯤꯕ ꯚꯦꯛꯁꯤꯟꯁꯤꯡꯒꯤ ꯃꯅꯨꯡꯗ ꯑꯃ ꯑꯣꯏꯔꯤꯕ ꯑꯦꯁꯇ꯭ꯔꯥꯖꯦꯅꯦꯀꯥ ꯑꯃꯗꯤ ꯑꯣꯛꯁꯐꯣꯔꯗ ꯌꯨꯅꯤꯚꯔꯁꯤꯇꯤꯅ ꯄꯨꯊꯣꯛꯄ ꯀꯣꯚꯤꯁꯤꯜ ꯚꯦꯛꯁꯤꯟ ꯑꯃꯗꯤ ꯐꯤꯖꯔ ꯚꯦꯛꯁꯤꯟ ꯑꯁꯤ ꯀꯣꯚꯤꯗ-19ꯒꯤ ꯑꯜꯐꯥ ꯚꯦꯔꯤꯌꯦꯟꯠꯇ ꯐꯪꯂꯤꯕ ꯀꯥꯟꯅꯕ ꯑꯗꯨꯒ ꯌꯦꯡꯅꯕꯗ ꯗꯦꯜꯇꯥ ꯚꯦꯔꯤꯌꯦꯟꯠꯇ ꯃꯌꯦꯛ ꯍꯟꯊꯕ ꯊꯦꯡꯅꯔꯦ ꯍꯥꯏꯅ ꯑꯦꯖꯦꯟꯁꯤꯗꯒꯤ ꯐꯪꯕ ꯔꯤꯄꯣꯔꯠ ꯑꯃꯅ ꯍꯥꯏꯔꯦ꯫ ꯑꯣꯛꯁꯐꯣꯔꯗ ꯌꯨꯅꯤꯚꯔꯁꯤꯇꯤꯒꯤ ꯔꯤꯁꯔꯆꯁꯤꯡꯅ ꯆꯠꯊꯈꯤꯕ ꯁ꯭ꯇꯗꯤ ꯑꯗꯨꯗ ꯍꯥꯏꯔꯤꯕꯗꯤ, ꯚꯦꯛꯁꯤꯟꯁꯤꯡ ꯑꯁꯤ ꯀꯣꯚꯤꯗ-19ꯒꯤ ꯗꯦꯜꯇꯥ ꯚꯦꯔꯤꯌꯦꯟꯠꯀ ꯀꯥꯟꯅꯕ ꯋꯥꯠꯄ ꯇꯥꯔꯕꯁꯨ, ꯚꯦꯛꯁꯤꯟ ꯑꯁꯤꯒꯤ ꯗꯣꯁ ꯑꯅꯤꯃꯛ ꯐꯪꯂꯕ ꯃꯤꯑꯣꯏꯁꯤꯡ ꯂꯥꯏꯆꯠ ꯑꯁꯤꯗꯒꯤ ꯉꯥꯛꯊꯣꯛꯄ ꯉꯝꯕꯒꯤ ꯆꯥꯡ ꯋꯥꯡꯅ ꯂꯩꯔꯦ꯫ ꯂꯥꯏꯆꯠ ꯑꯁꯤ ꯄꯣꯖꯤꯇꯤꯚ ꯑꯣꯏꯔꯛꯄ ꯑꯣꯏꯔꯨꯕꯗꯒꯤ ꯃꯤꯑꯣꯏꯕꯒꯤ ꯍꯛꯆꯥꯡꯗ ꯂꯥꯏꯆꯠ ꯑꯁꯤ ꯊꯦꯡꯅꯕ ꯉꯝꯅꯅꯕ ꯃꯍꯧꯁꯥꯅ ꯄꯨꯊꯣꯛꯆꯕ ꯑꯦꯟꯇꯤꯕꯣꯗꯤꯁꯤꯡ ꯑꯗꯨ ꯚꯦꯛꯁꯤꯟ ꯗꯣꯁ ꯑꯅꯤꯃꯛ ꯐꯪꯂꯕꯁꯤꯡꯗꯁꯨ ꯗꯤꯕꯂꯞ ꯇꯧꯕ ꯉꯝꯃꯤ꯫ ꯔꯤꯁꯔꯆ ꯑꯗꯨꯗ ꯔꯤꯁꯔꯆꯁꯤꯡꯅ ꯀꯨꯝꯖꯥ 2020ꯒꯤ ꯗꯤꯁꯦꯝꯕꯔ 1ꯗꯒꯤ ꯆꯍꯤ ꯑꯁꯤꯒꯤ ꯃꯦ 16 ꯐꯥꯎꯕꯒꯤ ꯃꯅꯨꯡꯗ ꯃꯁꯥꯒꯤ ꯆꯍꯤ 18ꯒꯤ ꯃꯊꯛꯇ ꯂꯩꯕ ꯃꯤꯑꯣꯏꯁꯤꯡꯗꯒꯤ ꯁꯦꯝꯄꯜ 25,000,021 ꯑꯦꯅꯥꯂꯥꯏꯁꯤꯁ ꯇꯧꯈꯤ꯫ ꯃꯁꯤꯒꯤ ꯃꯊꯛꯇ ꯆꯍꯤ ꯑꯁꯤꯒꯤ ꯃꯦ 17ꯇꯒꯤ ꯑꯥꯒꯁ 1 ꯐꯥꯎꯕꯗ ꯇꯦꯁ ꯔꯤꯖꯜ 8,011,624 ꯑꯦꯅꯥꯂꯥꯏꯁꯤꯁ ꯇꯧꯈꯤ꯫ ꯃꯗꯨꯗ ꯚꯦꯛꯁꯤꯟꯒꯤ ꯗꯣꯁ ꯑꯅꯤꯃꯛ ꯐꯪꯂꯕ ꯄꯣꯖꯤꯇꯤꯚ ꯑꯣꯏꯔꯕ ꯃꯤꯑꯣꯏꯁꯤꯡ ꯑꯗꯨꯗ ꯂꯥꯏꯆꯠ ꯑꯁꯤꯅ ꯁꯣꯛꯍꯟꯕꯒꯤ ꯆꯥꯡ ꯅꯦꯝꯕ ꯊꯦꯡꯅꯈꯤ꯫ ꯑꯗꯨꯝ ꯑꯣꯏꯅꯃꯛ, ꯚꯦꯛꯁꯤꯟ ꯗꯣꯁ ꯑꯅꯤꯃꯛ ꯐꯪꯂꯕꯁꯨ ꯗꯦꯜꯇꯥ ꯚꯦꯔꯤꯌꯦꯟꯠ ꯄꯣꯖꯤꯇꯤꯚ ꯑꯣꯏꯕ ꯊꯦꯡꯅꯈꯤꯕꯁꯤꯡ ꯑꯗꯨꯗꯗꯤ ꯚꯦꯛꯁꯤꯟ ꯀꯥꯞꯇ꯭ꯔꯤꯕꯁꯤꯡꯅ ꯄꯣꯖꯤꯇꯤꯚ ꯑꯣꯏꯔꯕ ꯃꯇꯨꯡꯗ ꯂꯥꯏꯆꯠ ꯑꯁꯤꯅ ꯁꯣꯛꯍꯜꯂꯛꯄꯒꯤ ꯆꯥꯡꯒ ꯃꯥꯟꯅꯈꯤ꯫ ꯑꯜꯐꯥ ꯚꯦꯔꯤꯌꯦꯟꯠ ꯄꯣꯖꯤꯇꯤꯚ ꯑꯣꯏꯔꯕꯁꯤꯡꯒꯤ ꯑꯣꯏꯅꯗꯤ ꯚꯦꯛꯁꯤꯟ ꯗꯣꯁ ꯑꯅꯤꯃꯛ ꯐꯪꯂꯕꯁꯤꯡꯗ ꯅꯧꯅ ꯄꯣꯖꯤꯇꯤꯚ ꯑꯣꯏꯔꯕꯁꯨ ꯂꯥꯏꯆꯠ ꯑꯁꯤꯅ ꯚꯦꯛꯁꯤꯟ ꯀꯥꯞꯇ꯭ꯔꯤꯕꯁꯤꯡꯗ ꯁꯣꯛꯍꯟꯕ ꯉꯝꯕꯒꯤ ꯆꯥꯡ ꯑꯗꯨꯗꯒꯤ ꯌꯥꯝꯅ ꯅꯦꯝꯈꯤ꯫ ꯑꯗꯨ ꯚꯦꯛꯁꯤꯟ ꯗꯣꯁ ꯑꯅꯤꯃꯛ ꯐꯪꯂꯕꯁꯤꯡꯅ ꯄꯣꯖꯤꯇꯤꯚ ꯑꯣꯏꯔꯛꯄ ꯃꯇꯝꯗ ꯀꯌꯥ ꯌꯥꯝꯅ ꯁꯟꯗꯣꯛꯄ ꯉꯝꯕꯒꯦ ꯍꯥꯏꯕ ꯑꯗꯨꯗꯤ ꯆꯞ ꯆꯥꯅ ꯍꯧꯖꯤꯛ ꯐꯥꯎꯕ ꯈꯪꯕ ꯉꯝꯗ꯭ꯔꯤ꯫ ꯃꯈꯥ ꯇꯥꯔꯛꯄ ꯑꯇꯣꯞꯄ ꯄꯥꯎ ꯑꯃꯗꯅ, ꯖꯤꯟ ꯈꯣꯡꯒ꯭ꯔꯥꯎꯗ ꯇꯩꯁꯤꯜꯂꯒ ꯄꯨꯔꯛꯄ ꯁꯅꯥ ꯐꯥꯈ꯭ꯔꯦ꯫ ꯀꯦꯔꯂꯥꯒꯤ ꯀꯟꯅꯨꯔ ꯑꯦꯌꯥꯔꯄꯣꯔꯠꯇ ꯅꯤꯡꯊꯧꯀꯥꯕꯒꯤ ꯑꯌꯨꯛꯇ ꯑꯣꯐꯤꯁꯤꯌꯦꯜꯁꯤꯡꯅ ꯁꯅꯥ ꯒ꯭ꯔꯥꯝ 302 ꯐꯥꯈ꯭ꯔꯦ꯫ ꯑꯅꯧꯕ ꯃꯑꯣꯡ ꯑꯃꯗ ꯂꯣꯠꯁꯤꯟꯅꯅꯕ ꯍꯣꯠꯅꯔꯛꯈꯤꯕ ꯄꯦꯁꯦꯟꯖꯔ ꯑꯃꯗꯒꯤ ꯑꯦꯌꯔ ꯏꯟꯇꯦꯂꯤꯖꯦꯟꯁ ꯌꯨꯅꯤꯠ ꯑꯃꯁꯨꯡ ꯀꯁꯇꯝ ꯗꯤꯄꯥꯔꯠꯃꯦꯟꯠꯅ ꯑꯦꯌꯥꯔꯄꯣꯔꯠ ꯑꯗꯨꯗ ꯂꯨꯄꯥ ꯂꯥꯈ 14ꯒꯤ ꯑꯣꯏꯒꯗꯕ ꯁꯅꯥ ꯑꯗꯨ ꯐꯥꯈꯤꯕꯅꯤ꯫ ꯃꯍꯧꯁꯥꯅ ꯇꯧꯅꯕ ꯂꯩꯇꯦꯡ ꯑꯣꯏꯅ ꯅꯠꯇ꯭ꯔꯒꯅ ꯕꯤꯁꯀꯨꯠꯀꯤ ꯃꯑꯣꯡꯗ ꯑꯣꯏꯕ ꯑꯗꯨꯗꯒꯤ ꯑꯣꯟꯅ ꯇꯩꯅꯕꯗ ꯍꯟꯗꯛꯀꯤ ꯃꯇꯥꯡ ꯑꯁꯤꯗꯗꯤ ꯃꯤꯑꯣꯏ ꯑꯗꯨꯅ ꯁꯅꯥ ꯑꯗꯨ ꯃꯥꯒꯤ ꯈꯣꯡꯒ꯭ꯔꯥꯎꯒꯤ ꯃꯔꯣꯜ ꯑꯅꯤ ꯂꯣꯟꯕ ꯃꯔꯛꯇ ꯄꯦꯁ ꯑꯃ ꯑꯣꯏꯅ ꯇꯥꯏꯁꯤꯜꯂꯒ ꯂꯣꯠꯂꯒ ꯄꯨꯔꯛꯅꯅꯕ ꯍꯣꯠꯅꯔꯝꯕꯅꯤ꯫ ꯈꯣꯡꯒ꯭ꯔꯥꯎꯒꯤ ꯑꯁꯥꯡꯕ ꯄꯨꯝꯅꯃꯛ ꯑꯗꯨ ꯁꯅꯥꯒꯤ ꯄꯦꯁ ꯑꯗꯨꯅ ꯂꯣꯏꯅꯃꯛ ꯁꯟꯗꯣꯛꯅ ꯇꯥꯏꯁꯤꯜꯂꯝꯕ ꯑꯗꯨ ꯄꯥꯎꯒꯤ ꯑꯦꯖꯦꯟꯁꯤꯅ ꯊꯥꯒꯠꯂꯛꯄ ꯚꯤꯗꯤꯑꯣꯗ ꯎꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫